ꯊꯦꯡꯉꯦ, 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 ꯊꯦꯡꯉꯦ꯫ ꯊꯦꯡꯉꯦ꯫ ꯊꯦꯡꯉꯦ, ꯊꯦꯡꯉꯦ, ꯊꯦꯡꯉꯦ꯫ ꯊꯦꯡꯉꯦ, ꯃꯥ ꯊꯦꯡꯉꯦ, ꯃꯥ ꯊꯦꯡꯉꯦ, ꯃꯥ ꯊꯦꯡꯉꯦ꯫ ꯑꯉꯥꯎ ꯐꯩ ꯃꯌꯥꯝ ꯑꯃꯁꯨ ꯊꯥꯗꯣꯛꯑꯒ ꯂꯩꯔꯦ꯫ ꯀꯅꯥ ꯀꯅꯥꯒꯤ ꯃꯆꯥ ꯃꯁꯨꯅꯣ? ꯃꯃꯥ ꯃꯄꯥ ꯌꯦꯡꯉꯒꯗꯤ ꯁꯤꯁꯦ ꯑꯝꯇ ꯂꯧꯁꯟꯕꯤꯔꯣ ꯂꯥꯛꯑꯣ꯫ ꯈꯪꯅ ꯆꯥꯟꯅꯕ ꯌꯥꯎꯔꯒꯗꯤ, ꯈꯪꯅ ꯆꯥꯟꯅꯕ ꯌꯦꯡꯕꯤꯔꯒꯗꯤ ꯃꯁꯤ ꯂꯧꯁꯟꯕꯤꯔꯣ ꯂꯥꯛꯑꯣ꯫ ꯀꯥꯏ ꯀꯥꯏꯗꯅꯣ ꯍꯥꯏꯔꯣ ꯅꯪ? ꯀꯥꯏ ꯀꯥꯏꯗꯅꯣ ꯍꯥꯏꯔꯣ? ꯅꯪ ꯀꯥꯏꯗꯅꯣ ꯍꯥꯏꯔꯣ? ꯑꯩꯅ ꯖꯨꯒꯤ ꯇꯦꯅꯋꯥꯗ꯫ ꯖꯨꯒꯤ ꯇꯦꯅꯋꯥ꯫ ꯀꯗꯧꯔꯤꯅꯣ ꯅꯪꯁꯤꯅ? ꯌꯨꯝ ꯁꯥꯗꯣꯏꯕ꯫ ꯅꯪ ꯉꯁꯥꯏ ꯀꯩꯅꯣ ꯇꯧꯅꯤꯗꯥꯏꯅꯦ? ꯏꯟꯖꯥꯡ ꯅꯥꯄꯤ ꯊꯥꯅꯤ ꯀꯥꯏ ꯍꯥꯏꯍꯧꯗꯥꯏꯅꯦ? ꯊꯥꯗꯣꯏꯅꯦ꯫ ꯊꯥꯔꯣꯏꯗ꯭ꯔꯣ? ꯊꯥꯅꯤ꯫ ꯕꯕꯣꯛꯇ ꯊꯥꯍꯟꯗꯣꯏꯅꯦ꯫ ꯑꯗꯒꯤ ꯃꯄꯥꯟꯗꯒꯤ ꯂꯩꯔ ꯆꯥꯗꯣꯏ ꯁꯔꯨꯛꯄꯨꯗꯤ꯫ ꯊꯥꯒꯦ ꯇꯧꯔꯤꯁꯦ, ꯀꯩꯊꯦꯜꯗꯩ ꯂꯩꯔ ꯆꯥꯕꯗꯤ ꯑꯗꯨ ꯇꯧ, ꯍꯛꯆꯥꯡ ꯌꯥꯝ ꯁꯣꯛꯑꯦ ꯍꯥꯏꯌꯣ, ꯄꯪ꯫ ꯍꯣꯏ, ꯍꯣꯏ, ꯍꯣꯏ꯫ ꯃꯄꯥꯟꯗꯩ ꯂꯩꯔ ꯆꯥꯗꯣꯏ ꯁꯔꯨꯛꯄꯨꯗꯤ ꯁꯤꯗ ꯊꯥꯔꯒ ꯆꯥꯕꯅ ꯐꯩ꯫ ꯑꯩꯈꯣꯏ ꯁꯤꯗꯗꯤꯀꯣ, ꯍꯩꯅꯧ ꯄꯥꯝꯕꯤꯁꯦ ꯌꯥꯝ ꯍꯧꯋꯦꯕ꯫ ꯁꯤꯁꯨ ꯍꯩꯅꯧ ꯄꯥꯝꯕꯤ ꯑꯃ ꯂꯩꯔꯦ, ꯁꯤꯁꯨ ꯍꯩꯅꯧ ꯄꯥꯝꯕꯤ, ꯁꯤꯁꯨ ꯍꯩꯅꯧ ꯄꯥꯝꯕꯤ, ꯑꯗꯒꯤ ꯑꯁꯣꯝ ꯁꯥꯏꯗꯇꯁꯨ ꯑꯃ ꯂꯩꯌꯦꯕꯀꯣ꯫ ꯑꯩꯅ ꯊꯥꯕ꯫ ꯀꯩ? ꯑꯩꯅ ꯑꯗ ꯍꯩꯅꯧ ꯄꯥꯝꯕꯤ ꯃꯌꯥꯝ ꯂꯩꯔꯦ ꯇꯣ꯫ ꯑꯩꯅ ꯃꯔꯥ ꯌꯥꯝꯕ ꯀꯩꯗꯣ ꯊꯝꯃ ꯊꯝꯃꯒ ꯊꯥꯕ꯫ ꯍꯩꯅꯧꯗꯤ ꯐꯖꯅ ꯄꯥꯜꯂꯦꯕꯀꯣ꯫ ꯑꯗꯣ ꯁꯤꯁꯦ ꯍꯟꯗꯛ ꯆꯍꯤ ꯑꯍꯥꯟꯕ ꯑꯣꯏꯅ ꯆꯥꯈꯤꯕꯀꯣ꯫ ꯃꯃꯥꯡ ꯆꯍꯤ ꯁꯨꯡꯄꯥꯟ ꯄꯥꯜꯂꯛꯇꯦꯕ꯫ ꯍꯥꯟꯅꯗꯤ ꯍꯧꯔꯒ꯫ ꯁꯤ ꯅꯪ ꯊꯥꯏꯔꯕ? ꯑꯧ꯫ ꯁꯤꯁꯦ? ꯑꯧ꯫ ꯀꯩꯅꯣ ꯁꯤ ꯅꯪ ꯍꯥꯏꯔꯛꯑꯣ, ꯃꯃꯤꯡ ꯈꯪꯕ꯭ꯔꯥ ꯌꯦꯡꯒꯦ꯫ ꯇꯤꯜꯍꯧ꯫ ꯇꯤꯜꯍꯧ? ꯀꯔꯝ ꯀꯥꯟꯗ ꯊꯥꯏꯕ? ꯅꯍꯥꯟ꯫ ꯅꯍꯥꯟ ꯊꯥꯏꯕ? ꯂꯩꯕꯥꯛꯁꯤꯅ ꯀꯥꯏꯗꯒꯤ? ꯂꯩꯕꯥꯛꯁꯦ ꯁꯤꯅ ꯁꯤꯗꯒꯤ ꯊꯨꯒꯥꯏꯕ, ꯑꯗꯨꯒ ꯁꯤꯅ ꯁꯤ ꯂꯩꯕ꯫ ꯑꯩꯁꯦ ꯚꯤꯗꯤꯑꯣ ꯊꯥꯒꯠꯇꯕ ꯀꯨꯏꯔꯦꯀꯣ꯫ ꯑꯗꯨꯅ ꯉꯁꯤꯗꯤ ꯈꯤꯇꯪ, ꯍꯥꯏꯗꯤ, ꯌꯥꯝ ꯁꯥꯡꯗꯕꯤꯗ ꯅꯝꯃꯒ ꯈꯔꯇ ꯑꯣꯏꯔꯁꯨ ꯊꯥꯒꯠꯀꯦꯕꯀꯣ꯫ ꯑꯩ ꯁꯨꯃꯥꯏꯅ ꯊꯥꯒꯠꯇꯕꯤ ꯂꯩꯔꯒꯗꯤ, ꯍꯥꯏꯗꯤ, ꯏꯁꯥꯁꯦ ꯗꯤꯃꯣꯇꯤꯚꯦꯠ ꯑꯣꯏꯌꯦꯕꯀꯣ꯫ ꯑꯗꯨꯅ ꯉꯁꯤꯒꯤꯁꯤꯅ ꯁꯨꯝ, ꯉꯁꯤꯒꯤꯁꯤꯁꯨ ꯕ꯭ꯂꯣꯛꯅꯤ꯫ ꯑꯗꯣ ꯑꯗꯨꯝ ꯁꯤꯗꯩꯗꯤ ꯊꯥꯒꯠꯂꯛꯑꯅꯤ꯫ ꯈꯔ ꯈꯔ ꯇꯧꯔꯒ ꯑꯗꯨꯝ ꯆꯠꯄ ꯈꯣꯠꯄ ꯑꯗꯨꯝ, ꯍꯥꯏꯗꯤ, ꯈꯪꯗꯦ, ꯑꯩ ꯅꯍꯥꯟꯈꯩ ꯊꯥꯒꯠꯇꯦꯗꯅ ꯑꯩꯁꯦ ꯑꯃꯨꯛꯁꯨ, ꯍꯥꯏꯗꯤ, ꯀꯦꯃꯦꯔꯥ ꯀꯩꯀꯥ ꯅꯝꯕꯗꯣ ꯑꯗꯨꯝ ꯑꯃꯨꯛꯁꯨ ꯏꯀꯥꯏꯕꯀꯣ꯫ ꯑꯗꯨꯒꯤꯅꯦꯕ꯫ ꯑꯗꯨꯗꯤ ꯑꯗꯨꯝ ꯁꯤꯗ ꯑꯗꯨꯝ ꯊꯥꯒꯠꯂꯛꯑꯅꯤ꯫ ꯑꯗꯨꯝ ꯈꯔ ꯈꯔ ꯇꯧꯔꯒ ꯌꯥꯝ ꯁꯥꯡꯗꯕꯤ ꯑꯗꯨꯝ ꯈꯔ ꯈꯔ ꯇꯧꯔ ꯊꯥꯒꯠꯂꯛꯑꯒꯦ꯫ ꯑꯗꯨꯒ ꯑꯩꯅ ꯑꯃꯨꯛ ꯚꯤꯗꯤꯑꯣ ꯅꯝꯕ ꯇꯜꯂꯦ ꯍꯥꯏꯁꯤꯅ, ꯇꯜꯂꯦ ꯍꯥꯏꯕꯗꯤ ꯏꯀꯥꯏ ꯍꯥꯏꯕꯁꯤꯅꯀꯣ, ꯅꯧꯔꯤꯕꯅꯤꯅ ꯑꯩꯗꯤ ꯑꯃꯨꯛꯁꯨ ꯏꯀꯥꯏꯌꯦꯕꯀꯣ꯫ ꯃꯤ ꯃꯃꯥꯡꯗ ꯊꯣꯛꯄ ꯉꯝꯗꯦꯕ, ꯍꯥꯏꯗꯤ ꯀꯦꯃꯦꯔꯥꯁꯦ ꯁꯨꯃꯥꯏꯅ ꯄꯥꯏꯔꯒ ꯊꯣꯛꯄ ꯉꯝꯗꯦꯕ꯫ ꯑꯗꯣ ꯍꯣꯏ, ꯅꯧꯔꯤꯕꯩꯅꯤ, ꯑꯗꯨꯕꯨ ꯇꯞ ꯇꯞꯅ, ꯇꯞ ꯇꯞꯅ ꯊꯥꯒꯠꯂꯒ, ꯊꯥꯒꯠꯂꯒ ꯃꯌꯥꯝ ꯃꯃꯥꯡ ꯊꯣꯛꯂꯛꯑꯒ ꯑꯩ ꯁꯨꯃꯥꯏꯅꯗꯤ ꯏꯀꯥꯏꯔꯔꯣꯏꯕꯀꯣ꯫ ꯑꯗꯨꯅ ꯌꯦꯡꯃꯤꯟꯅꯔꯁꯤ, ꯃꯈꯥ ꯇꯥꯃꯤꯟꯅꯔꯁꯤ꯫ ꯍꯌꯦꯡꯅꯦ꯫ ꯀꯥꯞꯄꯤꯔꯥ? ꯑꯧ, ꯇꯂꯞ ꯆꯥꯒꯦꯅ꯫ ꯑꯗ ꯄꯥꯁꯄꯣꯔꯠ ꯄꯥꯏꯌꯣ ꯍꯥꯏꯕꯅꯦ, ꯅꯪ ꯑꯗꯨꯒꯤꯅꯦ ꯃꯥꯁꯤ ꯄꯥꯏꯔꯤꯁꯦ꯫ ꯃꯊꯛꯁꯤꯒ꯫ ꯅꯪ ꯀꯔꯤ ꯀꯞꯄ꯭ꯔꯥ? ꯍꯥꯏꯔꯣ꯫ ꯀꯔꯤ ꯀꯞꯄꯤꯅꯣ ꯍꯥꯏꯔꯣ꯫ ꯂꯥꯝꯃꯛꯀꯅꯣ꯫ ꯂꯥꯝꯃꯛꯀꯅꯣ꯫ ꯀꯔꯤ ꯀꯞꯄꯤꯅꯣ? ꯅꯪ ꯅꯄꯤꯒ ꯇꯥꯔ ꯀꯞ꯫ ꯂꯥꯛꯑꯣ, ꯑꯩꯒ ꯂꯥꯛꯑꯣ, ꯑꯩꯒ ꯆꯠꯁꯤ, ꯂꯥꯛꯑꯣ, ꯑꯩꯒ ꯆꯠꯁꯤ, ꯂꯥꯛꯑꯣ꯫ ꯂꯥꯛꯑꯣ, ꯑꯩꯒ ꯆꯠꯁꯤ, ꯂꯥꯛꯑꯣ꯫ ꯁꯤ ꯉꯁꯥꯏꯗꯩ ꯂꯤꯠꯂꯦ, ꯃꯥ ꯁꯥꯔꯝꯃꯣꯏꯗ꯭ꯔꯣ ꯁꯤꯕꯣ? ꯕꯥꯏ ꯕꯥꯏ꯫ ꯆꯠꯂꯣ, ꯀꯞꯄꯛꯇꯣꯏꯗꯤ ꯌꯦꯡꯉꯛꯀꯅꯨ꯫ ꯀꯞꯄꯛꯇꯣꯏꯗꯤ ꯌꯦꯡꯉꯛꯀꯅꯨ꯫ ꯀꯩ ꯍꯥꯟꯅꯗꯣꯏꯅꯣ ꯅꯣꯏ? ꯍꯥ? ꯄꯥꯁꯅꯥ ꯀꯥꯏ ꯆꯠꯈꯤꯅꯣ? ꯃꯄꯥꯟ ꯀꯩꯗꯧꯕ? ꯑꯩꯁꯨ ꯌꯥꯎꯒꯦ ꯅꯣꯏ ꯃꯔꯛꯇ꯫ ꯑꯁꯤꯗ ꯑꯉꯥꯡꯁꯤ ꯌꯥꯎꯍꯜꯂꯣ꯫ ꯑꯁꯤꯗ ꯑꯉꯥꯡꯁꯤ ꯌꯥꯎꯍꯜꯂꯣ꯫ ꯀꯩꯅꯣ, ꯀꯩꯅꯣ? ꯌꯨꯝ ꯁꯥꯕꯤꯌꯣ? ꯀꯩ ꯌꯨꯝ ꯁꯥꯗꯣꯏꯕ? ꯅꯪ ꯀꯩꯕ? ꯅꯍꯥꯟ ꯆꯥꯛ ꯆꯥꯕꯗ ꯌꯥꯎꯕꯗꯣ ꯀꯩꯕ? ꯍꯦꯜꯂꯣ ꯒꯥꯏꯁ, ꯅꯪꯅ ꯇꯧꯕꯗꯣ꯫ ꯅꯪꯗꯤ? ꯅꯪ ꯀꯩ ꯌꯨꯝ ꯁꯥꯎ ꯍꯥꯏꯅꯣ? ꯀꯩ ꯌꯨꯝ ꯁꯥꯗꯣꯔꯤꯒꯦ? ꯅꯣꯏ ꯌꯨꯝꯁꯤ ꯑꯁꯨꯛ ꯌꯥꯝ ꯐꯖꯅ ꯂꯩꯁꯤꯗꯤ꯫ ꯈꯪꯗꯦ ꯑꯩꯁꯨ꯫ ꯏꯀꯥꯏꯌꯦꯗ꯫ ꯅꯪꯗꯤ ꯌꯥꯎꯅꯤꯡꯗ꯭ꯔꯣ? ꯅꯪꯗꯤ ꯌꯥꯎꯅꯤꯡꯗ꯭ꯔꯣ? ꯅꯪ ꯂꯥꯝꯃꯛꯀꯅꯣ ꯍꯥꯏꯕ, ꯂꯥꯝꯃꯛꯀꯅꯣ ꯍꯥꯏꯕ꯫ ꯌꯥꯎꯅꯤꯡꯗ꯭ꯔꯣ ꯅꯪꯗꯤ? ꯍꯥ? ꯅꯁꯛꯇꯨꯒ꯫ ꯅꯪ ꯁꯥꯎꯔ ꯂꯩꯔꯣ ꯅꯪ꯫ ꯅꯣꯏꯅ ꯂꯥꯎꯔ ꯍꯟꯅꯤꯗꯣ ꯀꯩ ꯈꯨꯁꯥꯟꯅꯅꯣ ꯍꯥꯏꯕ? ꯍꯥ? ꯅꯣꯏꯅ ꯂꯥꯎꯔ ꯍꯟꯅꯤꯗꯣ ꯀꯩ ꯈꯨꯁꯥꯟꯅꯅꯣ ꯍꯥꯏꯕ? ꯁꯥꯟꯅꯕꯕꯨ꯫ ꯆꯠ! ꯃꯥꯅ ꯁꯥꯗꯥꯟꯕ, ꯑꯩꯈꯣꯏꯅ ꯁꯥ꯫ ꯃꯥꯅ ꯁꯥꯗꯥꯟꯕ, ꯑꯩꯈꯣꯏꯅ ꯁꯥ꯫ ꯌꯣꯡꯒꯤ ꯇꯥꯏꯞꯇ꯫ ꯑꯉꯥꯎ ꯐꯩ ꯃꯌꯥꯝ ꯑꯃꯁꯨ ꯊꯥꯗꯣꯛꯑꯒ ꯂꯩꯔꯦ꯫ ꯀꯅꯥ ꯀꯅꯥꯒꯤ ꯃꯆꯥ ꯃꯁꯨꯅꯣ, ꯃꯃꯥ ꯃꯄꯥ ꯌꯦꯡꯉꯒꯗꯤ ꯁꯤꯁꯦ ꯑꯝꯇ ꯂꯧꯁꯟꯕꯤꯌꯣ ꯂꯥꯛꯑꯣ꯫ ꯀꯥꯏ ꯀꯥꯏꯗꯩ ꯅꯥꯟꯊꯣꯔꯛꯄ ꯑꯉꯥꯡꯈꯩꯅꯣ ꯈꯪꯗ꯭ꯔꯦ꯫ ꯃꯁꯤ ꯈꯪꯅ ꯆꯥꯟꯅꯕ ꯌꯥꯎꯔꯒꯗꯤ, ꯈꯪꯅ ꯆꯥꯟꯅꯕ ꯌꯦꯡꯕꯤꯔꯒꯗꯤ ꯃꯁꯤ ꯂꯧꯁꯟꯕꯤꯔꯣ ꯂꯥꯛꯑꯣ꯫ ꯀꯥꯏ ꯀꯥꯏꯗꯅꯣ ꯍꯥꯏꯔꯣ ꯅꯪ? ꯀꯥꯏ ꯀꯥꯏꯗꯅꯣ ꯍꯥꯏꯔꯣ? ꯅꯪ ꯀꯥꯏꯗꯅꯣ ꯍꯥꯏꯔꯣ? ꯑꯩꯅ ꯖꯨꯒꯤ ꯇꯦꯅꯋꯥꯗꯣ꯫ ꯖꯨꯒꯤ ꯇꯦꯅꯋꯥ꯫ ꯅꯪꯅ ꯀꯩ? ꯌꯣꯡ꯫ ꯌꯣꯡ꯫ ꯅꯪꯗꯤ? ꯑꯩꯅꯔ? ꯃꯤ꯫ ꯃꯤ ꯑꯣꯖꯥ ꯇꯧꯅꯕ꯭ꯔꯣ? ꯅꯪꯅ ꯀꯩ? ꯑꯩꯔꯣ? ꯉꯥꯅꯨ꯫ ꯅꯪꯅ ꯀꯩ ꯑꯗꯨꯗꯤ? ꯍꯥ? ꯅꯪꯅ ꯀꯩꯅꯣ? ꯅꯪꯅ ꯁꯥꯗꯥꯟꯕ? ꯍꯣꯏ꯫ ꯅꯪꯅ ꯃꯣꯏ ꯃꯌꯥꯝꯁꯦ ꯇꯥꯜꯂꯤꯔꯕ? ꯇꯥꯜꯂꯣ, ꯇꯥꯜꯂꯣ, ꯌꯦꯡꯒꯦ, ꯇꯥꯜꯂꯣ, ꯇꯥꯜꯂꯣ, ꯇꯥꯜꯂꯣ꯫ ꯑꯃ ꯐꯥꯔ ꯄꯣꯔꯛꯑꯣ, ꯑꯃ ꯐꯥꯔ ꯄꯣꯔꯛꯑꯣ꯫ ꯑꯁꯤꯗ ꯌꯣꯡꯁꯦ ꯄꯣꯔꯛꯑꯣ꯫ ꯑꯁꯤꯗ ꯌꯣꯡꯁꯦ ꯄꯣꯔꯛꯑꯣ꯫ ꯌꯣꯡꯗꯣ ꯄꯣꯔꯛꯑꯣ, ꯌꯣꯡꯗꯣ꯫ ꯌꯣꯡ ꯄꯣꯔꯛꯑꯣ, ꯌꯣꯡ ꯄꯣꯔꯛꯑꯣ, ꯌꯣꯡ ꯄꯣꯔꯛꯑꯣ꯫ ꯌꯣꯡ ꯌꯣꯛꯁꯦ꯫ ꯌꯣꯡ ꯐꯥꯔ ꯌꯣꯛꯁꯦ, ꯌꯣꯡ ꯐꯥꯔ ꯌꯣꯛꯁꯦ꯫ ꯄꯣꯔꯛꯑꯣ, ꯃꯥꯗꯤ ꯇꯦꯅꯋꯥꯅꯦ꯫ ꯃꯥ ꯇꯦꯅꯋꯥꯅꯦ꯫ ꯊꯥꯗꯣꯛꯈ꯭ꯔꯣ, ꯃꯥ ꯇꯦꯅꯋꯥꯅꯦ꯫ ꯑꯗꯣ ꯑꯁꯤꯗꯒꯤ ꯃꯆꯥ ꯑꯃ ꯆꯦꯜꯂꯤꯁꯦ, ꯃꯆꯥ ꯑꯃ ꯆꯦꯜꯂꯤꯁꯦ꯫ ꯑꯗꯣ ꯐꯥꯔꯣ꯫ ꯌꯣꯛꯁꯦ, ꯑꯗꯨ ꯐꯥꯔꯣ꯫ ꯃꯥ ꯍꯪꯗꯣꯡꯅꯦ ꯍꯥꯏꯕꯅꯦ, ꯃꯥ ꯍꯪꯗꯣꯡꯅꯦ꯫ ꯁꯤ ꯌꯣꯡꯁꯤ ꯂꯥꯛꯑꯦ꯫ ꯐꯥꯔꯣ꯫ ꯐꯝꯃꯨ ꯂꯦꯞꯄꯣ ꯇꯧ, ꯐꯝꯃꯨ ꯂꯦꯞꯄꯣ ꯇꯧ, ꯐꯝꯃꯨ ꯂꯦꯞꯄꯣ ꯇꯧ꯫ ꯅꯅꯥ ꯄꯥꯏꯌꯣ, ꯅꯅꯥ ꯄꯥꯏꯌꯣ, ꯅꯅꯥ ꯄꯥꯏꯌꯣ꯫ ꯎꯋꯥ, ꯎꯋꯥ ꯂꯥꯎ, ꯎꯋꯥ, ꯎꯋꯥ ꯂꯥꯎ꯫ ꯃꯤꯌꯥꯎ ꯈꯣꯡꯉꯣ, ꯃꯤꯌꯥꯎ ꯈꯣꯡꯉꯣ꯫ ꯃꯤꯌꯥꯎ ꯈꯣꯡꯉꯣ꯫ ꯄꯥꯏꯌꯣ, ꯄꯥꯏꯌꯣ, ꯌꯦꯡꯒꯦ, ꯄꯥꯏꯌꯣ꯫ ꯀꯩꯅꯣ ꯇꯧ꯫ ꯕꯨꯠ ꯂꯥꯟꯕꯤ ꯁꯥꯟꯅꯧ, ꯕꯨꯠ ꯂꯥꯟꯕꯤ꯫ ꯑꯩ ꯍꯥꯟꯅ ꯆꯪꯍꯧꯔꯦ꯫ ꯑꯩ ꯍꯥꯟꯅ ꯆꯪꯍꯧꯔꯦ꯫ ꯑꯗꯨꯃꯥꯏꯅ ꯆꯦꯟꯊꯣꯛꯑꯗꯤ ꯅꯪ ꯁꯤꯔꯦ, ꯅꯪ ꯄꯣꯔꯦ꯫ ꯇꯥꯟꯅꯕꯤ ꯑꯣꯏꯅ ꯁꯥꯟꯅꯒꯦ꯫ ꯁꯥꯟꯅꯧ꯫ ꯑꯩ ꯃꯥꯡꯉꯦ꯫ ꯑꯩꯉꯣꯟꯗ ꯊꯦꯡꯉꯣꯅꯦ, ꯑꯩꯉꯣꯟꯗ ꯊꯦꯡꯉꯣꯅꯦ꯫ ꯌꯥꯍꯦꯟ, ꯌꯥꯍꯦꯟ꯫ ꯑꯩꯉꯣꯟꯗ ꯊꯦꯡꯉꯣꯅꯦ꯫ ꯑꯩꯉꯣꯟꯗ ꯊꯦꯡꯉꯣ, ꯑꯩꯉꯣꯟꯗ ꯊꯦꯡꯉꯣ, ꯑꯩꯉꯣꯟꯗ ꯊꯦꯡꯉꯣ꯫ ꯑꯩꯉꯣꯟꯗ ꯊꯦꯡꯉꯣ꯫ ꯀꯅꯥꯅꯣ ꯃꯥꯡꯉꯤꯁꯦ ꯍꯥꯏꯔꯛꯑꯣ꯫ ꯑꯩ ꯃꯥꯡꯉꯒꯦ ꯆꯦꯜꯂꯣ, ꯑꯩ ꯃꯥꯡꯉꯒꯦ ꯆꯦꯜꯂꯣ꯫ ꯑꯩ, ꯉꯥꯏꯈꯣ꯫ ꯑꯌꯥ꯫ ꯊꯦꯡꯉꯦ, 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 ꯊꯦꯡꯉꯦ꯫ ꯊꯦꯡꯉꯦ꯫ ꯊꯦꯡꯉꯦ, ꯊꯦꯡꯉꯦ, ꯊꯦꯡꯉꯦ꯫ ꯊꯦꯡꯉꯦ, ꯃꯥ ꯊꯦꯡꯉꯦ, ꯃꯥ ꯊꯦꯡꯉꯦ, ꯃꯥ ꯊꯦꯡꯉꯦ꯫ ꯍꯩ, ꯍꯪꯗꯣꯡ꯫ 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 ꯃꯦꯌꯥꯎ ꯈꯣꯡꯉꯨ꯫ ꯌꯣꯡ ꯌꯥ ꯈꯣꯡꯉꯨ꯫ ꯇꯦꯅꯋꯥ ꯈꯣꯡꯉꯨ꯫ ꯇꯦꯅꯋꯥꯗꯣ ꯈꯥꯏ ꯈꯣꯡꯅꯕ꯭ꯔꯣ? ꯉꯥꯅꯨ꯫ ꯅꯪꯅ ꯉꯥꯅꯨ? ꯑꯧ꯫ ꯅꯪ ꯑꯃꯨꯛ ꯈꯣꯡꯉꯣ, ꯅꯪ ꯑꯃꯨꯛꯀ꯫ ꯀꯩꯅꯣ ꯑꯩꯅ ꯈꯣꯡꯗꯣꯏꯁꯦ? ꯅꯪ ꯀꯩꯅꯣ ꯑꯃ ꯑꯣꯏꯔꯣ꯫ ꯑꯩꯔꯣ? ꯈꯪꯗꯦ꯫ ꯑꯣꯛ ꯈꯣꯡꯉꯣ, ꯑꯣꯛ ꯁꯥꯔꯣ꯫ ꯌꯥꯔꯦ꯫ ꯌꯥꯔꯦ, ꯑꯩ ꯆꯪꯉꯒꯦ꯫ ꯑꯩ ꯆꯪꯉꯒꯦ, ꯕꯥꯏ ꯕꯥꯏ꯫ ꯕꯥꯏ ꯕꯥꯏ, ꯕꯥꯏ ꯕꯥꯏ꯫ ꯋꯥꯔꯦ꯫ ꯁꯕꯁꯀ꯭ꯔꯥꯏꯕ ꯇꯧꯔꯛꯑꯣꯌꯣ꯫